ꯇꯥꯜꯂꯤꯗꯣ, ꯑꯩꯈꯣꯏꯒꯤ ꯂꯩꯕꯥꯛꯁꯤꯅ, ꯑꯩꯈꯣꯏꯒꯤ ꯄ꯭ꯔꯖꯥꯁꯤꯅ ꯂꯩꯇ꯭ꯔꯀꯥꯟꯗ ꯀꯅꯥꯒꯤ ꯅꯤꯡꯇꯝꯕꯅꯣ ꯅꯣꯏꯅ ꯇꯥꯟꯗꯣꯏꯁꯦ? ꯊꯣꯛꯄꯤꯔꯛꯑꯣ, ꯑꯩꯈꯣꯏ ꯊꯦꯡꯅꯔꯁꯤ ꯏꯃꯥ ꯂꯩꯕꯥꯛꯁꯤꯒꯤꯗꯃꯛꯇ꯫ ꯑꯩꯈꯣꯏ ꯃꯗꯨ ꯍꯥꯏꯅꯤꯡꯉꯦꯕ꯫ ꯏꯁꯥꯒꯤ ꯏꯔꯝꯗꯝꯁꯤꯗ ꯂꯧ ꯃꯄꯨ ꯌꯣꯡꯅ ꯇꯥꯜꯂꯦ ꯍꯥꯏꯕꯗꯣ ꯑꯩꯈꯣꯏ ꯇꯧꯈ꯭ꯔꯦꯕ꯫ ꯃꯁꯦ ꯀꯅꯥꯅ ꯊꯣꯛꯍꯜꯂꯛꯄꯅꯣ? ꯄꯣꯂꯤꯇꯤꯁꯤꯌꯥꯟꯁꯤꯡꯁꯤꯅ ꯄꯨꯛꯆꯦꯜ ꯁꯦꯡꯅ ꯃꯃꯥ ꯂꯩꯕꯥꯛꯀꯤꯗꯃꯛꯇ ꯊꯕꯛ ꯇꯧꯗꯕꯗꯒꯤ ꯃꯁꯤ ꯑꯣꯏꯔꯛꯄꯅꯦꯕ꯫ ꯃꯣꯏꯅ ꯃꯤꯇꯣꯞ ꯃꯤꯔꯥꯟꯆꯥ ꯃꯌꯥꯝ ꯄꯨꯁꯤꯜꯂꯛꯄ, ꯁꯦꯟꯖꯥ ꯇꯨꯝꯖꯥꯗ ꯄꯨꯛꯅꯤꯡ ꯂꯨꯞꯄꯒ ꯂꯩꯕ, ꯃꯤꯌꯥꯝꯒꯤꯗꯃꯛꯇ ꯀꯔꯤꯁꯨ ꯈꯟꯗꯕ, ꯍꯥꯏꯔꯒꯅ ꯑꯩꯈꯣꯏ ꯃꯤꯌꯥꯝꯒꯤ ꯅꯨꯡꯁꯤ, ꯃꯤꯌꯥꯝꯒꯤ ꯇꯧꯔꯤ ꯍꯥꯏꯕ ꯑꯆꯧꯕ ꯂꯧ ꯇꯨꯅꯕ ꯑꯃꯅꯤ꯫ ꯑꯩꯈꯣꯏꯅ ꯄ꯭ꯔꯦꯁ ꯃꯤꯠ ꯇꯧꯕꯒꯤ ꯃꯊꯧ ꯀꯩꯅꯣ? ꯂꯣꯏꯅ ꯎꯔꯕꯅꯤ, ꯃꯩ ꯆꯥꯕꯅꯤ ꯂꯣꯏꯅꯃꯛ꯫ ꯁꯤꯗ ꯃꯣꯏꯅ ꯉꯁꯤ ꯆꯪꯁꯤꯜꯂꯛꯇꯅ ꯇꯧꯐꯝ ꯊꯣꯛꯄ ꯃꯌꯥꯝ ꯇꯧꯔꯤꯁꯦ, ꯃꯁꯤ ꯀꯔꯤꯅꯣ? ꯑꯩꯈꯣꯏ ꯌꯥꯝ ꯄꯦꯟꯗꯦ꯫ ꯑꯩꯈꯣꯏ ꯍꯥꯏꯐꯝ ꯈꯪꯗꯦ ꯃꯁꯤ꯫ ꯑꯗꯨꯅ ꯊꯣꯛꯄꯤꯔꯛꯑꯣ, ꯏꯆꯤꯜ ꯏꯅꯥꯎꯁꯤꯡ, ꯁꯤꯔꯦ ꯐꯔꯦ, ꯆꯪꯉꯦ ꯐꯔꯦ, ꯑꯩꯈꯣꯏ ꯊꯦꯡꯅꯃꯤꯟꯅꯔꯁꯤ꯫ ꯅꯣꯏꯅ ꯅꯤꯡꯇꯝꯕ ꯇꯥꯜꯂꯤꯕꯗꯣ ꯑꯩꯈꯣꯏ ꯂꯝꯗꯝꯁꯦ ꯂꯩꯇ꯭ꯔꯀꯥꯟꯗ, ꯑꯩꯈꯣꯏꯒꯤ ꯃꯤ ꯂꯩꯇ꯭ꯔꯀꯥꯟꯗ ꯀꯅꯥꯒꯤ ꯑꯣꯏꯍꯧꯗꯣꯏꯅꯣ ꯍꯥꯏꯕꯁꯦ, ꯃꯁꯤꯅꯤ ꯑꯩꯈꯣꯏꯅ ꯑꯄꯤꯜ ꯇꯧꯖꯅꯤꯡꯉꯤꯁꯦ꯫ ꯅꯤꯡꯇꯝꯕ ꯇꯥꯜꯂꯤꯗꯣ ꯑꯩꯈꯣꯏꯒꯤ ꯂꯩꯕꯥꯛꯁꯤꯅ, ꯑꯩꯈꯣꯏꯒꯤ ꯄ꯭ꯔꯖꯥꯁꯤꯅ ꯂꯩꯇ꯭ꯔꯀꯥꯟꯗ ꯀꯅꯥꯒꯤ ꯅꯤꯡꯇꯝꯕꯅꯣ ꯅꯣꯏꯅ ꯇꯥꯟꯗꯣꯏꯁꯦ? ꯊꯣꯛꯄꯤꯔꯛꯑꯣ, ꯑꯩꯈꯣꯏ ꯊꯦꯡꯅꯔꯁꯤ ꯏꯃꯥ ꯂꯩꯕꯥꯛꯁꯤꯒꯤꯗꯃꯛꯇ꯫ ꯑꯩꯈꯣꯏ ꯃꯗꯨ ꯍꯥꯏꯅꯤꯡꯉꯦꯕ꯫ ꯏꯁꯥꯒꯤ ꯏꯔꯝꯗꯝꯁꯤꯗ ꯂꯧ ꯃꯄꯨ ꯌꯣꯡꯅ ꯇꯥꯜꯂꯦ ꯍꯥꯏꯕꯗꯣ ꯑꯩꯈꯣꯏ ꯇꯧꯈ꯭ꯔꯦꯕ꯫ ꯃꯁꯦ ꯀꯅꯥꯅ ꯊꯣꯛꯍꯜꯂꯛꯄꯅꯣ? ꯄꯣꯂꯤꯇꯤꯁꯤꯌꯥꯟꯁꯤꯡꯁꯤꯅ ꯄꯨꯛꯆꯦꯜ ꯁꯦꯡꯅ ꯃꯃꯥ ꯂꯩꯕꯥꯛꯀꯤꯗꯃꯛꯇ ꯊꯕꯛ ꯇꯧꯗꯕꯗꯒꯤ ꯃꯁꯤ ꯑꯣꯏꯔꯛꯄꯅꯦꯕ꯫ ꯃꯣꯏꯅ ꯃꯤꯇꯣꯞ ꯃꯤꯔꯥꯟꯆꯥ ꯃꯌꯥꯝ ꯄꯨꯁꯤꯜꯂꯛꯄ, ꯁꯦꯟꯖꯥ ꯇꯨꯝꯖꯥꯗ ꯄꯨꯛꯅꯤꯡ ꯂꯨꯞꯄꯒ ꯂꯩꯕ, ꯃꯤꯌꯥꯝꯒꯤꯗꯃꯛꯇ ꯀꯔꯤꯁꯨ ꯈꯟꯗꯕ, ꯍꯥꯏꯔꯒꯅ ꯑꯩꯈꯣꯏ ꯃꯤꯌꯥꯝꯒꯤ ꯅꯨꯡꯁꯤ, ꯃꯤꯌꯥꯝꯒꯤ ꯇꯧꯔꯤ ꯍꯥꯏꯕ ꯑꯆꯧꯕ ꯂꯧ ꯇꯨꯅꯕ ꯑꯃꯅꯤ꯫ ꯑꯩꯈꯣꯏꯅ ꯄ꯭ꯔꯦꯁ ꯃꯤꯠ ꯇꯧꯕꯒꯤ ꯃꯊꯧ ꯀꯩꯅꯣ? ꯂꯣꯏꯅ ꯎꯔꯕꯅꯤ, ꯃꯩ ꯆꯥꯕꯅꯤ ꯂꯣꯏꯅꯃꯛ꯫ ꯁꯤꯗ ꯃꯣꯏꯅ ꯉꯁꯤ ꯆꯪꯁꯤꯜꯂꯛꯇꯅ ꯇꯧꯐꯝ ꯊꯣꯛꯄ ꯃꯌꯥꯝ ꯇꯧꯔꯤꯁꯦ, ꯃꯁꯤ ꯀꯔꯤꯅꯣ? ꯑꯩꯈꯣꯏ ꯌꯥꯝ ꯄꯦꯟꯗꯦ꯫ ꯑꯩꯈꯣꯏ ꯍꯥꯏꯐꯝ ꯈꯪꯗꯦ ꯃꯁꯤ꯫ ꯑꯗꯨꯅ ꯊꯣꯛꯄꯤꯔꯛꯑꯣ, ꯏꯆꯤꯜ ꯏꯅꯥꯎꯁꯤꯡ, ꯁꯤꯔꯦ ꯐꯔꯦ, ꯆꯪꯉꯦ ꯐꯔꯦ, ꯑꯩꯈꯣꯏ ꯊꯦꯡꯅꯃꯤꯟꯅꯔꯁꯤ꯫ ꯅꯣꯏꯅ ꯅꯤꯡꯇꯝꯕ ꯇꯥꯜꯂꯤꯕꯗꯣ ꯑꯩꯈꯣꯏ ꯂꯝꯗꯝꯁꯦ ꯂꯩꯇ꯭ꯔꯀꯥꯟꯗ, ꯑꯩꯈꯣꯏꯒꯤ ꯃꯤ ꯂꯩꯇ꯭ꯔꯀꯥꯟꯗ ꯀꯅꯥꯒꯤ ꯑꯣꯏꯍꯧꯗꯣꯏꯅꯣ ꯍꯥꯏꯕꯁꯦ꯫